ꯍꯥꯏ ꯃꯌꯥꯝ, ꯒꯨꯗ ꯃꯣꯔꯅꯤꯡ꯫ ꯑꯩ ꯂꯨꯖꯊꯣꯛ ꯈꯣꯠꯅ ꯂꯥꯏ ꯄꯨꯖꯥꯒ ꯇꯧ ꯂꯣꯏꯖꯔꯦ꯫ ꯑꯗꯣ ꯍꯧꯖꯤꯛ ꯊꯕꯛ ꯈꯔ ꯂꯩ, ꯊꯕꯛ ꯈꯔ ꯂꯣꯏꯁꯤꯟꯈꯤꯒꯦ꯫ ꯉꯁꯤꯗꯤ ꯖꯟꯃꯥꯁꯇꯃꯤꯅꯤ, ꯑꯗꯨꯅ ꯍꯦꯄꯤ ꯖꯟꯃꯥꯁꯇꯃꯤ꯫ ꯃꯌꯥꯝ ꯄꯨꯝꯅꯃꯛ ꯅꯨꯡꯉꯥꯏ ꯌꯥꯏꯐꯅ ꯄꯥꯟꯕ ꯑꯣꯏꯌꯨ꯫ ꯑꯗꯣ ꯑꯩ ꯈꯔ ꯂꯣꯏꯁꯤꯟꯈꯤꯒꯦ꯫ ꯑꯩ ꯍꯧꯖꯤꯛ ꯂꯨꯖ ꯈꯣꯠꯅ ꯂꯣꯏꯖꯔꯦ꯫ ꯂꯣꯏꯅ ꯂꯥꯏ ꯄꯨꯖꯥꯁꯨ ꯇꯧ ꯂꯣꯏꯔꯦ꯫ ꯑꯗꯨꯅ ꯇꯤꯂꯛꯁꯦ ꯌꯦꯡꯉꯨ ꯀꯌꯥꯝ ꯆꯥꯎꯅ ꯑꯃ ꯉꯧꯔꯤꯁꯦ꯫ ꯑꯩ ꯎꯗꯅ ꯅꯝꯕꯅꯤ꯫ ꯄꯨꯖꯥ ꯇꯧꯕ ꯃꯇꯝꯗ ꯂꯗꯨ ꯒꯣꯄꯥꯜꯗꯣ ꯂꯨꯖꯕꯤꯔꯦ꯫ ꯂꯨꯖꯕꯤ ꯃꯇꯨꯡꯗ ꯃꯥꯅ ꯇꯤꯀꯥ ꯅꯝꯂꯨꯔꯒ ꯑꯂꯦꯝꯕꯗꯣ ꯁꯤꯒ ꯂꯩꯔꯦꯕ, ꯁꯤꯒ ꯅꯩꯔꯤꯅꯦꯕ꯫ ꯑꯂꯦꯝꯕꯗꯣ ꯑꯩ ꯅꯝꯃꯤꯅꯦꯕ꯫ ꯑꯗꯣ ꯌꯦꯡꯉꯨ, ꯅꯝꯃꯤ ꯈꯨꯅꯝꯁꯦ ꯌꯦꯡꯉꯣꯕ, ꯆꯥꯎꯈ꯭ꯔꯦ꯫ ꯑꯗꯣ ꯑꯁꯤꯒꯤ ꯗꯦꯀꯣꯔꯦꯁꯟꯁꯨ ꯋꯥꯠꯂꯤ, ꯁꯤ ꯑꯣꯏꯗ꯭ꯔꯤ ꯍꯧꯖꯤꯛꯐꯥꯎ꯫ ꯑꯗꯨ ꯑꯣꯏꯔꯁꯨ ꯒꯪꯒꯥꯖꯜ ꯈꯔ ꯈꯔ ꯆꯈꯥꯏꯔꯒ ꯙꯨꯞꯀꯥꯇꯤꯒ ꯊꯥꯟꯖꯔꯦ꯫ ꯑꯗꯣ ꯁꯤ ꯑꯇꯩꯁꯨ ꯋꯥꯠꯂꯤ, ꯕꯦꯛꯒ꯭ꯔꯥꯎꯟꯁꯤꯒ ꯄꯥꯟꯗ꯭ꯔꯤ, ꯑꯁꯤꯒ ꯑꯇꯩꯁꯨ ꯅꯤ꯫ ꯄꯨꯖꯥꯗꯤ ꯂꯣꯏꯖꯔꯦ꯫ ꯑꯗꯣ ꯑꯩ ꯃꯌꯥꯝ ꯂꯗꯨ ꯒꯣꯄꯥꯜꯗꯣ ꯎꯍꯟꯕꯤꯔꯛꯀꯦꯀꯣ꯫ ꯌꯥꯝꯅ ꯅꯨꯡꯁꯤꯕ ꯈꯨꯅꯁꯤ ꯈꯨꯅꯨꯡꯁꯤ ꯑꯃ ꯃꯌꯥꯝ ꯎꯔꯗꯤꯅꯦꯀꯣ, ꯅꯨꯡꯁꯤꯕ ꯑꯃ ꯐꯥꯎꯅꯤ꯫ ꯌꯦꯡꯉꯣ ꯃꯌꯥꯝꯁꯦ꯫ ꯂꯗꯨ ꯒꯣꯄꯥꯜꯅ ꯁꯦꯠꯂꯤꯕ ꯐꯤꯗꯣ ꯑꯉꯧꯕꯗꯣꯀꯣ, ꯑꯗꯨ ꯑꯩꯅ ꯇꯨꯖꯕꯅꯤ꯫ ꯐꯤꯗꯣ ꯑꯗꯨ ꯑꯩ ꯉꯁꯤ ꯁꯦꯠꯄꯤꯔꯦ ꯑꯌꯨꯛꯇ꯫ ꯑꯗꯣ ꯑꯉꯥꯡꯕ ꯑꯃ ꯂꯩ, ꯑꯗꯨꯗꯤ ꯍꯣꯔꯦꯟ ꯅꯨꯡꯗꯥꯡꯗ, ꯍꯥꯏꯗꯤ ꯂꯗꯨ ꯒꯣꯄꯥꯜꯁꯦ ꯉꯁꯤ ꯅꯨꯡꯗꯥꯡ 12 ꯃꯇꯨꯡꯗ ꯄꯣꯛꯇꯣꯏꯅꯤꯀꯣ꯫ ꯑꯗꯨ ꯄꯣꯛꯄꯒꯤ ꯃꯇꯨꯡꯗ ꯄꯟꯆꯥꯃ꯭ꯔꯤꯠꯅ ꯂꯨꯖꯕꯤ ꯂꯣꯏꯕꯤꯔꯒ ꯑꯗꯨꯒ ꯑꯗꯨ ꯁꯦꯠꯄꯤꯗꯣꯏꯅꯦꯕ꯫ ꯑꯗꯣ ꯃꯌꯥꯝ ꯉꯁꯤꯗꯤ ꯑꯩꯈꯣꯏ ꯌꯨꯝꯗ ꯀꯩ ꯀꯩꯅꯣ ꯈꯔ, ꯍꯥꯏꯗꯤ ꯂꯥꯏꯒꯤꯗꯃꯛꯇ ꯚꯖꯟ ꯀꯤꯔꯇꯟ ꯀꯩꯀꯥꯡꯗꯤ ꯉꯔꯥꯡ ꯑꯗꯨꯝ ꯇꯧꯔꯦ꯫ ꯉꯔꯥꯡ ꯍꯥꯏꯗꯤ ꯀꯜꯀꯤ ꯅꯥꯔꯥꯌꯟ ꯍꯥꯏꯗꯣ ꯑꯗꯨ ꯈꯨꯔꯨꯝ ꯊꯣꯛꯑꯦ꯫ ꯂꯥꯏ ꯄꯥꯠ ꯀꯔꯤ ꯀꯔꯥꯡ ꯇꯧꯅ ꯑꯗꯨ ꯈꯨꯔꯨꯝ ꯊꯣꯛꯑꯦ꯫ ꯉꯁꯤ ꯖꯟꯃꯥꯁꯇꯃꯤꯅꯤ, ꯑꯗꯨꯅ ꯑꯗꯨꯝ ꯈꯔ ꯉꯔꯥꯡꯗꯤ ꯈꯦꯆꯤ ꯎꯆꯤ ꯉꯧꯊꯣꯡ ꯉꯧꯊꯣꯡ ꯇꯧꯅ ꯈꯣꯠꯅ ꯇꯧꯔꯦ꯫ ꯉꯁꯤꯅ ꯇꯟ ꯍꯦꯟꯖꯥꯡ, ꯇꯟ ꯍꯦꯟꯖꯥꯡ ꯍꯥꯏꯗꯤ ꯕꯖꯥꯔꯒꯤ ꯇꯤꯜꯍꯧ ꯆꯅꯝ ꯍꯥꯞꯄꯤ ꯍꯦꯟꯖꯥꯡꯗꯣ ꯅꯠꯇꯦꯀꯣ, ꯑꯗꯨꯝ ꯃꯤꯔꯥꯃꯤꯁ ꯍꯋꯥꯏ ꯂꯩꯗꯅꯀꯣ, ꯃꯣꯇꯣꯔ ꯊꯣꯡꯕꯗꯣ, ꯑꯗꯨ ꯃꯣꯇꯣꯔ ꯊꯣꯡꯕꯗꯨꯒ ꯂꯣꯏꯅꯅ ꯀꯩꯅꯣ ꯇꯧꯗꯣꯏꯅꯤ, ꯄꯨꯔꯤ ꯍꯧꯔꯅꯤ꯫ ꯑꯗꯨꯒ ꯃꯥꯒꯤ ꯐꯣꯜ ꯃꯨꯜ ꯈꯔ ꯂꯩ, ꯑꯗꯨꯒ ꯑꯩꯈꯣꯏ ꯖꯨꯕꯤꯒꯤ ꯂꯥꯔꯨ ꯈꯔ ꯇꯧꯒꯅꯤ꯫ ꯃꯌꯥꯝ ꯑꯃ ꯀꯩ ꯀꯩꯅꯣ, ꯍꯥꯏꯗꯤ ꯍꯩꯔꯨꯛ ꯌꯥꯝꯃꯦꯕ꯫ ꯑꯩ ꯍꯣꯔꯦꯟ ꯃꯌꯥꯝ ꯑꯃ ꯎꯠꯄꯤꯔꯛꯀꯦ꯫ ꯑꯗꯣ ꯉꯥꯏꯍꯥꯛ ꯂꯩꯔꯒ ꯑꯃꯨꯛ ꯐꯪꯅꯁꯤ꯫ ꯑꯩ ꯍꯧꯖꯤꯛ ꯈꯔ ꯊꯕꯛ ꯂꯣꯏꯁꯤꯟꯈꯤꯒꯦ꯫ ꯃꯌꯥꯝ ꯖꯟꯃꯥꯁꯇꯃꯤꯅꯦꯅ ꯇꯧꯔꯤꯁꯦ, ꯅꯣꯡ ꯈꯨꯆꯨꯁꯤꯗꯤ ꯀꯃꯥꯏꯅ ꯇꯧꯗꯣꯏꯅꯣ? ꯀꯔꯤꯝꯇ ꯃꯐꯝ ꯃꯔꯥꯡ ꯈꯪꯗ꯭ꯔꯦ, ꯅꯣꯡ ꯐꯖꯅ ꯆꯨꯔꯦ꯫ ꯑꯗꯣ ꯍꯧꯖꯤꯛ ꯑꯩꯈꯣꯏꯒꯤ ꯁꯥꯒꯩꯒꯤ ꯏꯅꯝꯃ ꯃꯌꯥꯝꯗꯣ ꯇꯟ ꯍꯧꯅ ꯈꯣꯠꯅ ꯇꯧꯔꯦꯕ꯫ ꯑꯇꯩꯗꯤ ꯂꯣꯏ ꯂꯣꯏꯖꯔꯦ꯫ ꯗꯦꯀꯣꯔꯦꯁꯟꯁꯨ ꯇꯧꯔꯦ, ꯔꯥꯏꯁꯨ ꯔꯦꯗꯤ ꯇꯧꯅ ꯊꯝꯃꯦ꯫ ꯑꯩꯅ ꯑꯩ ꯎꯠꯆꯔꯛꯀꯦ ꯔꯥꯏꯗꯣ, ꯑꯗꯨꯒ ꯂꯨꯀꯨꯟꯁꯨ ꯁꯤꯕꯤꯔꯦꯕ꯫ ꯑꯗꯨꯒ ꯍꯧꯖꯤꯛ ꯏꯅꯝꯃ ꯃꯌꯥꯝ ꯇꯟ ꯍꯧꯔꯦ, ꯑꯗꯨ ꯂꯣꯏꯔꯒ ꯁꯪꯒꯣꯝꯒꯤ ꯍꯧꯔꯅꯤ, ꯑꯗꯨ ꯂꯣꯏꯔꯒ ꯃꯣꯇꯣꯔ ꯍꯋꯥꯏꯗꯨꯁꯨ ꯊꯣꯡꯉꯅꯤ꯫ ꯍꯧꯖꯤꯛ ꯑꯗꯨꯝ ꯑꯩ ꯁꯤ ꯒꯦꯠꯑꯞꯇ ꯂꯩꯔꯤ꯫ ꯁꯤꯒ ꯂꯩꯔꯦ ꯌꯦꯡꯉꯨ꯫ ꯂꯗꯨ ꯒꯣꯄꯥꯜ ꯅꯨꯡꯁꯤꯗ꯭ꯔꯥ? ꯃꯁꯛꯁꯦ ꯉꯁꯤ ꯅꯨꯡꯁꯤꯕꯅꯤ꯫ ꯆꯥꯛ ꯊꯣꯡꯉꯤ, ꯆꯥꯛ ꯊꯣꯡꯉꯤ꯫ ꯚꯤꯗꯤꯑꯣ ꯇꯧꯔꯤꯕ꯫ ꯌꯨꯇꯨꯕꯇ ꯊꯥꯡꯒꯠꯅꯕ꯫ ꯅꯣꯏ ꯅꯁꯛꯇꯣ ꯎꯗꯦ, ꯄꯦꯅ ꯈꯨꯝꯖꯤꯟꯈꯔꯦ꯫ ꯅꯣꯡ ꯈꯨꯆꯨꯁꯤꯒ ꯇꯟ ꯍꯧꯔꯤ꯫ ꯀꯌꯥꯝ ꯊꯤꯅ ꯅꯣꯡ ꯆꯨꯕ ꯑꯃꯨꯛ꯫ क्या है? ꯅꯨꯄꯤ, ꯉꯁꯤ ꯅꯉꯣꯟꯗ ꯀꯤꯟ ꯊꯝꯕꯤꯔꯕꯣ? ꯅꯪꯅ ꯉꯁꯤ ꯀꯤꯟ ꯊꯝꯃꯦ꯫ ꯊꯥꯗꯣꯛꯇꯣ꯫ ꯉꯁꯤ ꯂꯥꯏ ꯈꯣꯏꯔꯝꯃꯤ ꯕꯕꯥ꯫ ꯆꯥ, ꯍꯦꯟꯁꯦꯛ ꯄꯤꯔꯣ꯫ ꯑꯃꯗ ꯄꯤꯔꯣ, ꯑꯃꯗ ꯄꯤꯔꯣ꯫ ꯑꯃꯗ ꯄꯤꯔꯣ꯫ ꯍꯩꯅꯦ, ꯍꯩꯅꯦ, ꯍꯩꯔꯦꯅꯦ, ꯍꯩꯔꯦꯅꯦ꯫ वो खा ले, खा ले तू। ꯀꯩ ꯏꯁꯩꯅꯣꯗꯣ? ꯀꯩ ꯏꯁꯩꯅꯣꯗꯣ? ꯀꯩꯅꯣ ꯆꯦꯗꯣ ꯀꯩꯒꯤꯅꯣ? ꯀꯩꯅꯣ ꯇꯧꯕꯗ ꯍꯣꯔꯦꯟ ꯏꯅꯝꯃ ꯂꯛꯁꯃꯤ ꯂꯥꯛꯇ꯭ꯔꯕꯣ? ꯃꯥ ꯚꯤꯗꯤꯑꯣ ꯊꯥꯡꯒꯠꯇꯣꯔꯦ, ꯀꯤꯔꯕ ꯂꯥꯛꯑꯅꯤ꯫ ꯄꯤꯅꯤ ꯃꯣꯏ ꯆꯥꯛ ꯆꯥꯔꯨꯕ ꯃꯄꯥꯟ ꯊꯣꯛꯇꯦ꯫ ꯑꯩ ꯇꯧꯔꯝꯗꯦ꯫ ꯀꯅꯥꯅꯣ ꯆꯥꯛ ꯆꯥꯕ ꯊꯣꯛꯄꯗꯣ? ꯖꯩ ꯀꯟꯍꯩꯌꯥꯂꯥꯜ ꯀꯤ ꯖꯩ꯫ ꯂꯩꯁꯥꯕꯤꯒꯤ ꯊꯋꯥꯏꯅꯤ, ꯂꯩꯁꯥꯕꯤ ꯅꯠꯇ꯭ꯔꯁꯨ ꯀꯩꯅꯣꯅꯦ? ꯅꯪꯕꯨ ꯄꯥꯝꯗꯕ ꯀꯅꯥ ꯌꯥꯎꯔꯤꯒꯦ? ꯂꯩꯁꯥꯕꯤꯒꯤ ꯊꯋꯥꯏꯅꯤ ꯀꯩꯅꯣꯅꯦ? ꯁꯤ ꯍꯥꯡꯗꯣꯛ꯫ ꯈꯤꯇꯪ ꯄꯥꯏꯔꯣ, ꯈꯤꯇꯪ ꯄꯥꯏꯔꯣ꯫ ꯈꯤꯇꯪ ꯄꯥꯏꯔꯣ꯫ ꯀꯃꯥꯏꯅꯅꯣ? ꯑꯗꯨ ꯑꯥꯗꯩ ꯂꯥꯛꯏꯁꯤꯒ ꯂꯪꯉꯝꯒꯗ꯭ꯔꯥ? ꯑꯗꯨ ꯅꯣꯏ ꯇꯤꯜꯍꯧ ꯅꯝꯅꯕꯗ ꯁꯤꯒꯩ ꯂꯧꯍꯜꯂꯣ꯫ ꯂꯣꯏꯇꯧꯔꯣ, ꯂꯣꯏꯇꯧꯔꯣ꯫ ꯑꯩ ꯉꯁꯤꯗꯒꯤ ꯂꯝ ꯍꯦꯟꯖꯔꯔꯣꯏ꯫ ꯑꯩ ꯂꯥꯏꯔꯤꯛ ꯌꯥꯝꯅ ꯄꯥꯒꯅꯤ꯫ ꯑꯩ ꯉꯁꯤꯗꯒꯤ ꯀꯩꯅꯣ, ꯅꯥꯕ ꯌꯦꯛꯄ ꯂꯣꯏꯅ ꯅꯉꯣꯟꯗ ꯁꯤꯟꯅꯔꯝꯃꯤ ꯍꯥꯏꯕ꯫ ꯈꯪꯉꯕꯣ? ꯉꯁꯤꯗꯒꯤ, ꯃꯥ ꯄꯩꯁꯥ ꯍꯥꯞꯄꯤꯅꯦ꯫ ꯁꯣꯝꯗ ꯂꯥꯛꯑꯣ, ꯁꯣꯝꯗ ꯂꯥꯛꯑꯣ, ꯁꯣꯝꯗ ꯂꯥꯛꯑꯣ꯫ ꯑꯦ, ꯈꯨꯀꯨꯒ ꯍꯥꯏꯕꯤꯔꯦ꯫ ꯅꯅꯥꯎ ꯁꯣꯝꯗ ꯂꯥꯛꯑꯣ꯫ ꯃꯊꯨꯟ ꯑꯅꯤ ꯂꯥꯛꯑꯣ꯫ ꯁꯦ, ꯑꯗꯨ ꯂꯩ ꯈꯔ ꯂꯧꯔꯣ꯫ ꯁꯦ ꯂꯩ ꯂꯧꯔꯣ꯫ ꯍꯥꯏꯌꯣꯕ, ꯁꯦ ꯂꯩ ꯂꯧꯔꯣ꯫ ꯀ꯭ꯔꯤꯁꯅꯒꯤꯁꯦ ꯈꯨꯠ ꯑꯅꯤ, ꯈꯨꯠ ꯑꯅꯤꯅ ꯇꯧ ꯆꯥꯏꯗꯣꯏ ꯃꯤ꯫ ꯃꯌꯥꯝ ꯅꯠꯇꯦ, ꯈꯖꯤꯛ ꯈꯖꯤꯛꯇꯪ꯫ ꯈꯨꯠ ꯑꯅꯤꯅ, ꯈꯨꯠ ꯑꯅꯤꯅ ꯇꯧ ꯆꯥꯏ꯫ ꯂꯪꯉꯨ, ꯂꯪꯉꯨ꯫ ꯀꯟꯅ ꯍꯥꯏꯔꯨ, ꯅꯥꯟꯊꯔꯛꯀꯅꯤ꯫ हाथी घोड़ा पालकी, जय कन्हैया लाल की। ꯀꯩ ꯍꯥꯏꯃꯣ? ꯑꯩ ꯁꯨꯃꯥꯏꯅ ꯆꯥꯔꯣꯏꯅꯦ꯫ ꯑꯩꯒꯤ ꯊꯥꯂꯤ ꯁꯦꯝꯒꯦ꯫ ꯂꯥ, ꯑꯁꯣꯝꯗ ꯂꯩꯔꯦ, ꯑꯗꯨ ꯑꯁꯣꯝꯗ ꯄꯣꯔꯗꯥ ꯃꯈꯥꯗ꯫